ꯍꯥꯟꯅ ꯐꯪꯒꯗꯕꯒꯤ ꯀꯣꯟꯐꯔꯦꯟꯁ ꯑꯁꯤꯕꯨ ꯄ꯭ꯔꯤꯁꯥꯏꯗ ꯇꯧꯕꯤꯅꯕꯒꯤꯗꯃꯛꯇ ꯇ꯭ꯔꯤꯄꯨꯔꯥꯒꯤ ꯃꯅꯤꯄꯨꯔꯤ ꯁ꯭ꯇꯨꯗꯦꯟꯠꯁꯀꯤ ꯃꯥꯏꯀꯩꯗꯒꯤ ꯑꯩꯈꯣꯏꯒꯤ ꯅꯤꯡꯊꯤ ꯍꯧꯖꯤꯛ ꯐꯥꯎꯕ ꯉꯁꯤꯒꯤ ꯀꯣꯟꯐꯔꯦꯟꯁꯀꯤ ꯊꯧꯔꯝ ꯑꯁꯤꯒꯤ ꯄ꯭ꯔꯁꯤꯗꯦꯟꯠ ꯑꯣꯏꯕꯤꯅꯕꯒꯤꯗꯃꯛ ꯑꯩꯈꯣꯏꯒꯤ ꯗꯥꯏꯁꯇ ꯀꯧꯍꯟꯖꯔꯤ꯫ ꯅꯤꯡꯊꯤꯕ ꯗꯥꯏꯁꯇ ꯀꯧꯕꯤꯗꯨꯅ ꯑꯩꯈꯣꯏꯒꯤ ꯉꯁꯤꯒꯤ ꯄ꯭ꯔꯣꯒ꯭ꯔꯥꯝ ꯑꯁꯤ ꯄ꯭ꯔꯤꯁꯥꯏꯗ ꯇꯧꯕꯤꯔꯣ꯫ ꯃꯊꯪꯗ ꯑꯩꯈꯣꯏꯒꯤ ꯇ꯭ꯔꯤꯄꯨꯔꯥꯒꯤ ꯃꯅꯤꯄꯨꯔꯤꯒꯤ ꯁꯥꯇ꯭ꯔꯒꯤ ꯂꯨꯞꯀꯤ ꯂꯨꯆꯤꯡꯕ ꯑꯃ ꯑꯣꯏꯅ ꯃꯇꯝ ꯁꯥꯡꯅ All Tripura Manipuri Students Associationꯒꯤ ꯄ꯭ꯔꯁꯤꯗꯦꯟꯠꯀꯤ ꯐꯝ ꯄꯥꯏꯕꯤꯔꯝꯕ, ꯃꯈꯥ ꯇꯥꯅ ꯑꯩꯈꯣꯏꯒꯤ Tripura Manipuri Students Youth Coordination Committeeꯒꯤꯁꯨ president ꯑꯣꯏꯕꯤꯔꯝꯕ, ꯇ꯭ꯔꯤꯄꯨꯔꯥꯒꯤ ꯉꯁꯤ ꯉꯁꯤꯒꯤ ꯃꯅꯤꯄꯨꯔꯤ ꯈꯨꯟꯅꯥꯏꯒꯤ ꯁꯣꯁꯤꯌꯦꯜ ꯃꯨꯚꯃꯦꯟꯠ ꯀꯌꯥꯗꯁꯨ ꯃꯥꯡꯖꯤꯜ ꯊꯥꯗꯨꯅ ꯁꯔꯨꯛ ꯌꯥꯕꯤꯔꯤꯕ ꯑꯩꯈꯣꯏꯒꯤ ꯏꯌꯥꯝꯕ ꯑꯦꯗꯚꯣꯀꯦꯠ ꯀꯧꯇꯝ ꯙꯤꯔꯦꯟꯕꯨ ꯉꯁꯤꯒꯤ ꯁꯥꯇ꯭ꯔꯒꯤ ꯃꯤꯐꯝ ꯑꯁꯤꯒꯤ ꯒꯦꯁ꯭ꯠ ꯑꯣꯐ ꯑꯣꯅꯔꯒꯤ ꯃꯐꯝꯗ ꯆꯪꯁꯤꯟꯕꯤꯅꯕꯒꯤꯗꯃꯛ ꯑꯩ ꯗꯥꯏꯁꯇ ꯀꯧꯖꯔꯤ꯫ ꯃꯊꯪꯗ ꯇ꯭ꯔꯤꯄꯨꯔꯥꯒꯤ ꯁ꯭ꯇꯦꯠ ꯂꯦꯚꯦꯜꯒꯤ ꯑꯣꯏꯅ ꯑꯃꯠꯇ ꯉꯥꯏꯔꯕ ꯃꯅꯤꯄꯨꯔꯤ ꯅꯨꯄꯤꯁꯤꯡꯒꯤ ꯂꯨꯞ, ꯇ꯭ꯔꯤꯄꯨꯔꯥ ꯃꯅꯤꯄꯨꯔꯤ ꯋꯨꯃꯦꯟ ꯀꯥꯎꯟꯁꯤꯜꯒꯤ ꯖꯦꯅꯔꯦꯜ ꯁꯦꯀ꯭ꯔꯦꯇꯔꯤ ꯌꯥꯝꯕꯦꯝ ꯑꯣꯡꯕꯤ ꯁꯣꯃꯥ ꯕꯤꯀ꯭ꯔ ꯁꯤꯡꯍ, ꯑꯩꯈꯣꯏꯒꯤ ꯃꯌꯥꯝ ꯑꯩꯈꯣꯏ ꯉꯁꯤꯒꯤ ꯃꯤꯐꯝ ꯑꯁꯤꯗ ꯂꯩꯕꯤꯔꯤ꯫ ꯑꯩꯈꯣꯏꯒꯤ ꯃꯦꯗꯥꯝ ꯁꯣꯃꯥ ꯕꯤꯀ꯭ꯔ ꯁꯤꯡꯍꯕꯨ ꯒꯦꯁ꯭ꯠ ꯑꯣꯐ ꯑꯣꯅꯔꯒꯤ ꯃꯐꯝꯗ ꯆꯪꯁꯤꯟꯕꯤꯅꯕꯒꯤꯗꯃꯛꯇ ꯑꯩ ꯗꯥꯏꯁꯇ ꯀꯧꯖꯔꯤ꯫ ꯁꯦꯁꯟꯗ ꯑꯩꯈꯣꯏꯒꯤ ꯉꯁꯤꯒꯤ ꯄ꯭ꯔꯣꯒ꯭ꯔꯥꯝꯁꯦ ꯂꯩꯕꯤꯔꯤ꯫ ꯑꯩ ꯑꯣꯖꯥ ꯇꯔꯨꯟꯖꯤꯠꯄꯨꯁꯨ ꯍꯥꯏꯖꯔꯤ, ꯃꯥꯒꯤ ꯑꯣꯖꯥꯅ ꯈꯪꯕ ꯂꯩꯔꯕ ꯁꯖꯦꯁꯟ ꯈꯔ ꯑꯩꯈꯣꯏꯒꯤ ꯍꯣꯔꯦꯟ ꯑꯩꯈꯣꯏꯒꯤ ꯀꯩꯅꯣꯒꯤ ꯀꯣꯟꯐꯔꯦꯟꯁꯀꯤ ꯑꯩꯈꯣꯏꯒꯤ ꯋꯥ ꯉꯥꯡꯕ ꯃꯇꯝꯗꯨꯗ ꯃꯥꯒꯤꯁꯨ ꯑꯩꯈꯣꯏꯒꯤ ꯃꯃꯜ ꯂꯩꯔꯕ ꯁꯖꯦꯁꯟ ꯈꯔ ꯊꯝꯕꯤꯅꯕꯒꯤꯗꯃꯛꯇ ꯑꯩꯈꯣꯏꯒꯤ ꯁꯥꯇ꯭ꯔꯒꯤ ꯂꯨꯞꯁꯦ, ꯁꯥꯇ꯭ꯔꯒꯤ ꯂꯨꯞꯁꯦ ꯀꯃꯥꯏꯅ ꯇꯧꯅ ꯀꯜꯍꯟꯒꯅꯤ, ꯀꯃꯥꯏꯅ ꯇꯧꯅ ꯑꯩꯈꯣꯏ ꯀꯟꯅ ꯌꯣꯛꯈꯠ ꯁꯥꯒꯠꯇꯨꯅ ꯃꯅꯤꯄꯨꯔꯒꯤ ꯑꯩꯈꯣꯏ ꯖꯥꯇꯤꯒꯤ ꯍꯤꯡꯒꯗꯧꯔꯤꯕ ꯂꯝꯕꯤꯁꯦ ꯌꯥꯠꯀꯗꯕꯒꯤ ꯃꯗꯨꯒꯤ ꯃꯥꯒꯤ ꯑꯩꯈꯣꯏꯒꯤ ꯁꯖꯦꯁꯟ ꯊꯝꯕꯤꯕꯅꯦ꯫ ꯉꯁꯤ ꯑꯩꯈꯣꯏꯒꯤ ꯀꯣꯟꯐꯔꯦꯟꯁ ꯑꯁꯤꯒꯤ ꯍꯧꯔꯛꯄ ꯃꯇꯝꯁꯤ ꯑꯁꯤꯕꯨ ꯊꯣꯏꯗꯣꯛꯅ ꯃꯃꯜ ꯄꯤꯕꯤꯔꯝꯃꯤ꯫ ꯃꯩꯇꯩꯂꯣꯟ ꯑꯁꯤ ꯅꯤꯡꯊꯧ ꯀꯣꯅꯨꯡꯗ ꯄꯥꯛ ꯁꯟꯅ ꯁꯤꯖꯤꯟꯅꯔꯝꯕ ꯂꯣꯟ ꯑꯃ ꯑꯣꯏꯔꯝꯃꯤ꯫ ꯑꯗꯨꯕꯨ ꯃꯇꯝꯒꯤ ꯌꯥꯑꯣꯟ ꯃꯇꯨꯡ ꯏꯟꯅ ꯇ꯭ꯔꯤꯄꯨꯔꯥ ꯂꯩꯕꯥꯛꯅ ꯅꯣꯡꯃ ꯅꯣꯡꯃꯒꯤ ꯃꯥꯡ ꯊꯥꯅ ꯆꯠꯈꯠꯈꯤꯕ ꯃꯇꯤꯛ ꯃꯅꯤꯄꯨꯔꯤꯁꯤꯡꯗꯤ ꯃꯅꯤꯡꯗ ꯁꯣꯠꯊꯗꯨꯅ ꯂꯩꯍꯧꯔꯦ꯫ ꯇ꯭ꯔꯤꯄꯨꯔꯥꯗ ꯍꯧꯖꯤꯛ ꯃꯅꯤꯄꯨꯔꯤꯁꯤꯡ ꯑꯁꯤ ꯈ꯭ꯋꯥꯏꯗꯒꯤ ꯃꯔꯥꯏ ꯆꯥꯏꯊꯔꯛꯂꯕ ꯐꯨꯔꯨꯞ ꯀꯥꯡꯂꯨꯞ ꯑꯃꯅꯤ꯫ ꯃꯇꯝ ꯑꯃꯗ ꯇ꯭ꯔꯤꯄꯨꯔꯥꯒꯤ ꯃꯅꯤꯄꯨꯔꯤꯁꯤꯡꯒꯤ ꯃꯈꯨꯠꯇ ꯂꯧ ꯏꯪꯈꯣꯜ ꯃꯔꯥꯡ ꯀꯥꯏꯅ ꯂꯩꯖꯔꯝꯕꯗꯨ ꯉꯁꯤꯗꯤ ꯃꯈꯣꯏꯒꯤ ꯃꯈꯨꯠꯇ ꯂꯝ ꯂꯩꯇ꯭ꯔꯕ ꯄꯥꯡꯊꯛ ꯑꯣꯏ꯫ ꯃꯇꯝ ꯑꯃꯒꯤ ꯑꯦꯛꯁꯄꯥꯔꯠ ꯂꯧꯃꯤ ꯑꯣꯏꯔꯝꯕ ꯃꯈꯣꯏ ꯉꯁꯤꯗꯤ ꯄꯨꯝꯅꯃꯛ ꯃꯥꯡꯗꯨꯅ ꯆꯤꯞ ꯂꯦꯕꯔ ꯍꯥꯏꯕꯗꯨ ꯑꯣꯏꯔꯦ꯫ ꯎꯅ ꯎꯅ ꯍꯧꯈꯤꯕ ꯆꯍꯤ 50 ꯑꯁꯤꯒꯤ ꯃꯅꯨꯡꯗ ꯃꯅꯤꯄꯨꯔꯒꯤ ꯈꯨꯡꯒꯪ 50 ꯍꯦꯟꯅ ꯇ꯭ꯔꯤꯄꯨꯔꯥꯒꯤ ꯂꯃꯥꯏ ꯂꯨꯞꯈ꯭ꯔꯦ꯫ ꯂꯨꯞꯈ꯭ꯔꯕ ꯈꯨꯡꯒꯪꯁꯤꯡꯒꯤ ꯃꯤꯑꯣꯏꯁꯤꯡꯅ ꯄꯨꯟꯁꯤ ꯑꯃꯗꯤ ꯃꯕꯨꯛꯆꯥꯛꯀꯤꯗꯃꯛꯇ ꯈꯨꯟ ꯍꯣꯡꯅ ꯇꯥꯈꯤꯕꯅꯤ꯫ ꯑꯗꯨꯕꯨ ꯍꯣꯡꯈ꯭ꯔꯕ ꯃꯇꯨꯡꯗꯁꯨ ꯃꯐꯝ ꯄꯨꯟꯁꯤ ꯂꯦꯟꯕ ꯇꯥꯔꯝꯃꯤ꯫ ꯆꯍꯤ ꯀꯌꯥ ꯑꯁꯨꯛꯅ ꯊꯕꯛ ꯐꯪꯗꯕꯅ ꯃꯔꯝ ꯑꯣꯏꯗꯨꯅ ꯇ꯭ꯔꯤꯄꯨꯔꯥꯒꯤ ꯃꯅꯤꯄꯨꯔꯤ ꯅꯍꯥꯔꯣꯜ ꯑꯣꯔꯒꯅꯥꯏꯖꯦꯁꯟꯒꯤ ꯉꯁꯤꯗꯤ ꯃꯌꯥꯝꯗ ꯁꯔꯨ ꯈꯨꯗꯦꯛ ꯇꯦꯛꯄ ꯍꯥꯏꯕꯗꯨ ꯑꯣꯏꯔꯦ꯫ ꯊꯕꯛ ꯐꯪꯗꯕꯒꯤ ꯑꯋꯥꯕꯁꯤꯅ ꯃꯔꯝ ꯑꯣꯏꯔꯒ ꯄꯥꯈꯪ ꯂꯩꯁꯥꯕꯤꯁꯤꯡ ꯐꯥꯎꯕꯗ ꯃꯇꯝ ꯆꯥꯅ ꯃꯌꯨꯝ ꯃꯀꯩ ꯄꯥꯟꯕꯗ ꯑꯄꯟꯕ ꯑꯣꯏꯔꯦ꯫ ꯁꯦꯟꯃꯤꯠꯂꯣꯟꯗ ꯈꯝ ꯊꯦꯡꯅ ꯑꯋꯥꯕꯅ ꯃꯔꯝ ꯑꯣꯏꯗꯨꯅ ꯃꯆꯤ ꯊꯥꯡꯕ ꯆꯤꯟꯖꯥꯛ ꯆꯥꯗꯕꯅ ꯑꯉꯥꯡ ꯑꯃꯗꯤ ꯅꯨꯄꯤꯁꯤꯡ ꯑꯌꯥꯝꯕꯅ ꯃꯦꯜꯅ꯭ꯌꯨꯇ꯭ꯔꯤꯁꯟꯒꯤ ꯂꯥꯏꯅꯥꯅ ꯂꯥꯏꯆꯠꯅꯔꯤ꯫ ꯑꯁꯤꯒꯨꯝꯕ ꯋꯥꯔꯛ ꯀꯌꯥꯅ ꯂꯝꯗꯝꯁꯤꯒꯤ ꯃꯅꯤꯄꯨꯔꯤꯁꯤꯡꯗ ꯑꯉꯥꯡ ꯄꯣꯛꯄꯒꯤ ꯆꯥꯡꯁꯨ ꯈꯝ ꯊꯦꯡꯅ ꯍꯟꯊꯔꯦ꯫ ꯁꯝꯅ ꯍꯥꯏꯔꯕꯗ, ꯂꯝꯗꯝꯁꯤꯒꯤ ꯃꯅꯤꯄꯨꯔꯤꯁꯤꯡ ꯃꯁꯥꯒꯤ ꯁꯛꯇꯝ ꯄꯨꯝꯃꯥꯡ ꯃꯥꯡꯈꯤꯕꯒꯤ ꯐꯤꯕꯝꯗ ꯂꯩꯔꯦ꯫ ꯇ꯭ꯔꯤꯄꯨꯔꯥꯒꯤ ꯃꯅꯤꯄꯨꯔꯤꯁꯤꯡꯒꯤ ꯑꯁꯤꯒꯨꯝꯕ ꯐꯤꯕꯝ ꯑꯣꯏꯔꯛꯂꯤꯕꯁꯤꯒꯤ ꯃꯔꯨꯑꯣꯏꯕ ꯃꯔꯝꯗꯤ ꯗꯦꯁ ꯑꯃꯁꯨꯡ ꯔꯥꯖ꯭ꯌ ꯑꯁꯤꯒꯤ ꯄꯣꯂꯤꯇꯤꯀꯦꯜ ꯑꯃꯗꯤ ꯂꯩꯉꯥꯛꯂꯣꯟꯒꯤ ꯀꯥꯡꯂꯣꯟ ꯑꯁꯤꯅꯤ꯫ ꯂꯩꯉꯥꯛꯂꯣꯟꯒꯤ ꯑꯣꯏꯕ ꯍꯛꯆꯤꯟꯅ ꯁꯦꯟꯇ꯭ꯔꯦꯂꯥꯏꯖ ꯑꯣꯏꯕꯒꯤ ꯃꯔꯝꯅ ꯇ꯭ꯔꯤꯄꯨꯔꯥꯗ ꯅꯠꯇꯅ ꯗꯦꯁ ꯄꯨꯝꯕꯒꯤ ꯑꯣꯏꯅ ꯃꯆꯥ ꯃꯆꯥ ꯁꯣꯟꯊꯔꯕ ꯐꯨꯔꯨꯞ ꯀꯥꯡꯂꯨꯞꯁꯤꯡ ꯈꯨꯗꯤꯡꯃꯛ ꯐꯪꯐꯝ ꯊꯣꯛꯄ ꯁꯪꯕꯤꯙꯥꯟꯒꯤ ꯑꯣꯏꯕ ꯍꯛꯇꯒꯤ ꯅꯥꯊꯩꯗꯨꯅ ꯄꯨꯝꯅꯃꯛ ꯃꯥꯡꯖꯗꯨꯅ ꯃꯨꯠꯂꯝꯗꯥꯏꯒꯤ ꯇꯥꯡꯀꯛꯇ ꯂꯩꯔꯦ꯫ ꯃꯔꯝ ꯑꯗꯨꯅ ꯑꯩꯈꯣꯏ ꯑꯣꯜ ꯇ꯭ꯔꯤꯄꯨꯔꯥ ꯃꯅꯤꯄꯨꯔ ꯁ꯭ꯇꯨꯗꯦꯟꯠꯁ ꯑꯦꯁꯣꯁꯤꯌꯦꯁꯟꯒꯤ ꯋꯥꯈꯜꯂꯣꯟꯗꯤ ꯂꯝꯗꯝꯁꯤꯗ ꯃꯅꯤꯄꯨꯔꯤꯁꯤꯡꯒꯤ ꯍꯥꯏꯔꯤꯕ ꯑꯋꯥꯕ ꯑꯁꯤ ꯀꯣꯛꯅꯅꯕꯒꯤꯗꯃꯛ ꯑꯃꯠꯇ ꯉꯥꯏꯔꯕ ꯄꯥꯝꯕꯩ ꯑꯗꯨꯗꯤ ꯃꯜꯇꯤ ꯂꯦꯌꯔ ꯑꯣꯇꯣꯅꯣꯃꯤꯒꯤ ꯂꯩꯉꯥꯛꯂꯣꯟ ꯁꯦꯝꯕꯤꯕꯅꯤ꯫ ꯃꯔꯝ ꯑꯗꯨꯅ ꯑꯩꯈꯣꯏ ꯑꯣꯜ ꯇ꯭ꯔꯤꯄꯨꯔꯥ ꯃꯅꯤꯄꯨꯔ ꯁ꯭ꯇꯨꯗꯦꯟꯠꯁ ꯑꯦꯁꯣꯁꯤꯌꯦꯁꯟꯅ ꯃꯈꯥꯗ ꯄꯤꯖꯔꯤꯕ ꯗꯥꯕꯤꯁꯤꯡꯒꯤ ꯃꯇꯨꯡ ꯏꯟꯅ ꯏꯍꯧ ꯈꯣꯡꯖꯪ ꯆꯠꯊꯃꯤꯟꯅꯗꯨꯅ ꯂꯝꯗꯝꯁꯤꯒꯤ ꯃꯅꯤꯄꯨꯔꯤ ꯈꯨꯟꯅꯥꯏꯒꯤ ꯁꯪꯕꯤꯙꯥꯟꯒꯤ ꯑꯣꯏꯕ ꯑꯙꯤꯀꯥꯔ ꯐꯪꯅꯕꯒꯤꯗꯃꯛꯇ ꯂꯝꯗꯝꯁꯤꯒꯤ ꯃꯅꯤꯄꯨꯔꯤ ꯃꯍꯩꯔꯣꯏ ꯏꯆꯤꯜ ꯏꯅꯥꯎꯁꯤꯡꯅ ꯊꯋꯥꯏ ꯌꯥꯎꯗꯨꯅ ꯁꯔꯨꯛ ꯌꯥꯕꯤꯔꯦ ꯍꯥꯏꯔꯒ ꯂꯥꯛꯂꯤꯕ ꯖꯅꯋꯥꯔꯤꯒꯤ ꯇꯥꯡ ꯉꯁꯤꯒꯤ ꯅꯨꯃꯤꯠꯇ ꯑꯩꯈꯣꯏꯒꯤ ꯑꯒꯔꯇꯂꯥ ꯑꯩꯈꯣꯏ ꯀꯥꯡꯕꯨꯒꯤ ꯑꯣꯜ ꯇ꯭ꯔꯤꯄꯨꯔꯥ ꯃꯅꯤꯄꯨꯔ ꯁ꯭ꯇꯨꯗꯦꯟꯠꯁ ꯑꯦꯁꯣꯁꯤꯌꯦꯁꯟꯒꯤ 18ꯁꯨꯕ ꯖꯦꯅꯔꯦꯜ ꯀꯣꯟꯐꯔꯦꯟꯁꯁꯤꯕꯨ ꯃꯄꯨꯡ ꯐꯥꯍꯟꯒꯅꯤ ꯍꯥꯏꯅ ꯊꯥꯖꯕ ꯉꯝꯖꯩ꯫ ꯗꯥꯕꯤꯁꯤꯡꯗꯤ ꯑꯩꯈꯣꯏꯒꯤ ꯇ꯭ꯔꯤꯄꯨꯔꯥꯗ ꯑꯣꯇꯣꯅꯣꯃꯁ ꯃꯅꯤꯄꯨꯔꯤ ꯗꯦꯕꯂꯞꯃꯦꯟ ꯀꯥꯎꯟꯁꯤꯜ ꯂꯤꯡꯈꯠꯄ, ꯖꯣꯕ, ꯑꯦꯖꯨꯀꯦꯁꯟ ꯑꯃꯗꯤ ꯄꯕ꯭ꯂꯤꯛ ꯔꯤꯄ꯭ꯔꯖꯦꯟꯇꯦꯇꯤꯚꯇ ꯃꯤꯁꯤꯡꯒꯤ ꯆꯥꯡꯆꯠ ꯑꯃꯁꯨꯡ ꯌꯥꯝꯗ꯭ꯔꯕꯗ ꯄ꯭ꯔꯥꯏꯃꯥꯔꯤ ꯊꯥꯛꯇ ꯃꯅꯤꯄꯨꯔꯤ ꯁꯤꯖꯤꯟꯅꯕ ꯃꯃꯥꯂꯣꯟꯗ ꯃꯍꯩ ꯇꯝꯕꯒꯤ ꯈꯨꯗꯣꯡꯆꯥꯕ ꯄꯤꯕ ꯑꯃꯗꯤ ꯇ꯭ꯔꯤꯄꯨꯔꯥ ꯁꯔꯀꯥꯔꯅ ꯂꯥꯎꯊꯣꯛꯂꯤꯕ ꯃꯅꯤꯄꯨꯔꯤ ꯂꯣꯟ ꯆꯠꯊꯔꯤ ꯍꯥꯏꯔꯤꯕ ꯁ꯭ꯀꯨꯜꯁꯤꯡꯗ ꯑꯊꯨꯕ ꯃꯇꯝꯗ ꯃꯅꯤꯄꯨꯔꯤ ꯂꯣꯟꯒꯤ ꯑꯣꯖꯥ ꯌꯥꯏꯐ ꯄꯥꯎꯖꯦꯜꯒ ꯂꯣꯏꯅꯅ ꯅꯤꯡꯁꯤꯡꯖꯔꯤꯕ ꯑꯣꯜ ꯇ꯭ꯔꯤꯄꯨꯔꯥ ꯃꯅꯤꯄꯨꯔꯤ ꯅꯨꯄꯤ ꯑꯣꯔꯒꯅꯥꯏꯖꯦꯁꯟ, ꯅꯨꯄꯤ ꯑꯣꯔꯒꯅꯥꯏꯖꯦꯁꯟ꯫ ꯉꯁꯤ ꯑꯩꯈꯣꯏ ꯀꯣꯟꯐꯔꯦꯟꯁ ꯑꯁꯤꯗ ꯃꯍꯥꯛꯅ ꯑꯣꯜ ꯇ꯭ꯔꯤꯄꯨꯔꯥ ꯃꯅꯤꯄꯨꯔꯤ ꯁ꯭ꯇꯨꯗꯦꯟꯠ ꯑꯦꯁꯣꯁꯤꯌꯦꯁꯟꯒꯤ ꯑꯩꯈꯣꯏꯒꯤ ꯑꯣꯐꯤꯁꯤꯌꯦꯜ ꯄꯥꯔꯇꯤ ꯑꯩꯈꯣꯏꯅ ꯍꯥꯏꯔꯤꯕ ꯋꯥꯔꯣꯜ ꯑꯁꯤꯗ ꯂꯩꯖꯔꯦ꯫ ꯃꯁꯤꯒꯤ ꯃꯊꯛꯇ ꯉꯁꯤ ꯂꯩꯔꯤꯕ ꯇ꯭ꯔꯤꯄꯨꯔꯥꯒꯤ ꯈꯨꯡꯒꯪ ꯀꯌꯥꯗꯒꯤ ꯑꯩꯈꯣꯏꯒꯤ ꯁ꯭ꯇꯨꯗꯦꯟꯠ ꯀꯌꯥꯅ ꯁꯖꯦꯁꯟ ꯊꯝꯕꯒꯤ, ꯍꯥꯏꯅꯤꯡꯕ ꯋꯥ ꯍꯥꯏꯅꯤꯡꯕꯒꯤ, ꯃꯁꯤꯗ ꯂꯩꯔꯤꯕ ꯃꯥꯅ ꯍꯥꯞꯅꯤꯡꯕ ꯂꯩꯔꯒꯁꯨ ꯃꯗꯨꯒꯤ ꯁꯖꯦꯁꯟ ꯇꯧꯕꯒꯤ, ꯑꯗꯨ ꯂꯣꯏꯅꯅ ꯑꯩꯈꯣꯏꯒꯤ ꯂꯩꯔꯤꯕ ꯑꯇꯩ ꯑꯇꯩ ꯒꯥꯔꯖꯤꯌꯟꯁꯤꯡꯁꯨ ꯑꯩꯈꯣꯏꯒꯤ ꯃꯥꯅ ꯄꯤꯕꯤꯕ ꯌꯥꯏ ꯍꯥꯏꯅ ꯊꯥꯖꯕ꯫ ꯑꯣꯏꯔꯕ ꯅꯨꯃꯤꯠ ꯑꯁꯤꯒꯤ ꯑꯣꯜ ꯇ꯭ꯔꯤꯄꯨꯔꯥ ꯃꯅꯤꯄꯨꯔꯤ ꯁ꯭ꯇꯨꯗꯦꯟꯠ ꯑꯦꯁꯣꯁꯤꯌꯦꯁꯟꯒꯤ 8ꯁꯨꯕ ꯃꯤꯐꯝꯂꯦꯟ ꯀꯣꯟꯐꯔꯦꯟꯁ ꯑꯁꯤꯒꯤ ꯏꯀꯥꯏ ꯈꯨꯝꯅꯅꯤꯡꯉꯥꯏ ꯑꯣꯏꯔꯕ ꯁꯚꯥꯄꯇꯤ, ꯂꯣꯏꯅꯅ ꯒꯦꯁ ꯑꯣꯐ ꯑꯣꯅꯔꯁꯇ ꯐꯝꯐꯝ ꯂꯥꯡꯗ ꯂꯩꯕꯤꯔꯤꯕꯤ ꯇ꯭ꯔꯤꯄꯨꯔꯥ ꯃꯅꯤꯄꯨꯔꯤ ꯋꯤꯃꯦꯟ ꯀꯥꯎꯟꯁꯤꯜꯒꯤ ꯁꯦꯀ꯭ꯔꯦꯇꯔꯤ ꯑꯣꯏꯔꯤꯕꯤ ꯃꯦꯗꯥꯝ, ꯂꯣꯏꯅꯅ ꯑꯩꯈꯣꯏꯒꯤ APMSAꯒꯤ ꯍꯥꯟꯅꯒꯤ ꯐꯝ ꯄꯥꯏꯕꯤꯔꯝꯕ ꯏꯆꯤꯜ ꯏꯅꯥꯎꯁꯤꯡ, ꯂꯣꯏꯅꯅ ꯅꯧꯅ ꯑꯩꯈꯣꯏꯒꯤ ꯁꯥꯇ꯭ꯔꯒꯤ APMSAꯒꯤ ꯃꯦꯝꯕꯔꯁꯤꯞ ꯂꯧꯔꯒ ꯉꯁꯤꯒꯤ ꯁꯝꯃꯦꯂꯟ ꯑꯁꯤꯗ ꯆꯪꯕꯤꯔꯤꯕ ꯏꯆꯤꯜ ꯏꯅꯥꯎ ꯄꯨꯝꯅꯃꯛꯄꯨ ꯑꯍꯥꯟꯕꯃꯛꯇꯗ ꯊꯃꯣꯏ ꯁꯦꯡꯅ ꯅꯨꯡꯉꯥꯏꯕ ꯑꯃꯁꯨꯡ ꯊꯥꯒꯠꯆꯕ ꯐꯣꯡꯗꯣꯛꯆꯔꯤ꯫ ꯇꯁꯦꯡꯅꯗꯤ ꯑꯩꯈꯣꯏ ꯉꯁꯤꯒꯤ ꯅꯨꯃꯤꯠꯁꯤꯗ ꯑꯇꯩꯗꯁꯨ ꯍꯦꯟꯅ ꯁꯥꯇ꯭ꯔ ꯑꯩꯈꯣꯏ ꯏꯆꯥ ꯏꯅꯥꯎꯁꯤꯡ ꯆꯤꯟꯕꯒꯤ ꯋꯥꯐꯝ ꯂꯩꯔꯝꯃꯤ꯫ ꯀꯣꯂꯦꯖꯀꯤ ꯑꯦꯛꯖꯥꯝ ꯍꯧꯔꯦ ꯅꯍꯥꯟ ꯇꯥꯡ 15ꯗꯒꯤ꯫ ꯑꯦꯛꯖꯥꯝꯁꯤꯅ ꯃꯔꯝ ꯑꯣꯏꯔꯒ ꯑꯇꯩ ꯑꯇꯩ ꯇꯉꯥꯏꯐꯗꯕ ꯈꯔ ꯃꯔꯝ ꯑꯣꯏꯕꯗꯨꯅ ꯑꯩꯈꯣꯏꯒꯤ ꯑꯌꯥꯝꯕ ꯑꯦꯛꯇꯤꯚꯤꯇꯤ ꯂꯥꯛꯇ꯭ꯔꯦ꯫ ꯑꯗꯨ ꯑꯣꯏꯔꯒꯁꯨ ꯉꯁꯤ ꯇꯤꯟꯕꯤꯔꯤꯕ ꯃꯤ ꯂꯤꯡꯖꯔꯒꯁꯨ ꯉꯁꯤ ꯇꯤꯟꯕꯤꯔꯤꯕ ꯁꯥꯇ꯭ꯔꯁꯤꯡ ꯃꯈꯣꯏ ꯄꯨꯝꯅꯃꯛ ꯑꯩꯈꯣꯏꯒꯤ ꯑꯃꯠꯇ ꯉꯥꯏꯔꯕ ꯑꯣꯜ ꯇ꯭ꯔꯤꯄꯨꯔꯥ ꯃꯅꯤꯄꯨꯔ ꯁ꯭ꯇꯨꯗꯦꯟꯠ ꯑꯦꯁꯣꯁꯤꯌꯦꯁꯟ, APMSAꯕꯨ ꯑꯃꯨꯛ ꯍꯟꯅ ꯃꯄꯥꯡꯒꯜ ꯀꯜꯍꯟꯕꯗ ꯃꯌꯥꯝꯒꯤ ꯆꯥꯎꯔꯕ ꯈꯨꯗꯣꯜ ꯑꯃ ꯑꯣꯏꯒꯅꯤ ꯍꯥꯏꯕꯁꯦ ꯑꯩ ꯊꯃꯣꯏ ꯁꯦꯡꯅ ꯊꯥꯖꯖꯩ꯫ ꯃꯔꯝꯗꯤ ꯃꯩꯔꯤꯛ ꯑꯃꯗꯒꯤ ꯃꯩꯖꯥꯎ ꯍꯧꯏ ꯍꯥꯏꯕ ꯋꯥꯐꯝ ꯂꯩ꯫ ꯃꯩꯈꯦꯠ ꯃꯩꯆꯥꯛ ꯍꯥꯏꯁꯦ, ꯃꯩꯈꯦꯠ ꯃꯩꯆꯥꯛ ꯑꯃꯠꯇꯅ ꯃꯩ ꯄꯨꯝꯅꯃꯛ ꯍꯧꯕ ꯉꯝꯃꯤ꯫ ꯑꯗꯨꯒꯨꯝꯅ ꯑꯩꯈꯣꯏꯅ ꯉꯁꯤ ꯄ꯭ꯔꯇꯤꯅꯤꯙꯤ ꯇꯤꯝ ꯄꯋꯥꯔꯅꯤ ꯍꯥꯏꯔꯒꯁꯨ ꯊꯃꯣꯏꯗ ꯀꯔꯤꯃꯠꯇ ꯅꯨꯡꯅꯥꯡꯕ ꯊꯝꯕꯤꯒꯅꯨ꯫ ꯃꯌꯥꯝ ꯂꯩꯔꯤꯁꯤꯡꯁꯦ ꯃꯩꯔꯤ ꯀꯥꯞꯄ ꯑꯃꯃꯝ ꯇꯤꯝ ꯈꯛꯇꯅꯤ꯫ ꯑꯗꯨꯅ ꯉꯁꯤ ꯅꯨꯡꯁꯤꯔꯕ ꯏꯆꯤꯜ ꯏꯅꯥꯎ ꯂꯦꯡꯕꯤꯔꯛꯏꯕ ꯃꯈꯣꯏꯅ ꯇꯧꯔꯒ ꯉꯁꯤꯒꯤ ꯁꯝꯃꯦꯂꯣꯟꯁꯦ ꯂꯣꯏꯔꯒ ꯉꯁꯤꯒꯤ ꯁꯝꯃꯦꯂꯣꯟ ꯑꯁꯤꯒꯤ ꯃꯇꯨꯡꯗ ꯑꯅꯧꯕ ꯀꯃꯤꯇꯤ ꯁꯦꯝꯒꯅꯤ꯫ ꯀꯃꯤꯇꯤ ꯑꯁꯤꯅ ꯃꯐꯝ ꯃꯐꯝꯗ ꯈꯨꯟꯗ ꯆꯠꯂꯒ ꯇꯣꯉꯥꯟ ꯇꯣꯉꯥꯟꯕ ꯑꯩꯈꯣꯏꯒꯤ ꯂꯩꯔꯤꯕ ꯑꯩꯈꯣꯏꯒꯤ ꯖꯤꯂꯥ ꯀꯃꯤꯇꯤ ꯁꯦꯝꯕ ꯌꯥꯏ꯫ ꯙꯔꯃꯅꯒꯔ, ꯀꯃꯜꯄꯨꯔ, ꯀꯣꯏꯂꯥꯁꯍꯔ, ꯑꯗꯨꯃꯥꯏꯅ ꯑꯩꯈꯣꯏꯒꯤ ꯑꯇꯩ ꯑꯇꯩ ꯂꯩꯔꯤꯕ ꯁꯣꯝꯂꯣꯝ ꯅꯠꯇꯅ ꯁꯣꯝꯂꯣꯝꯒꯤ ꯃꯄꯥꯟꯗ ꯂꯩꯔꯤꯕ ꯀꯃꯤꯇꯤꯁꯤꯡ ꯁꯦꯝꯅ APMSAꯕꯨ ꯑꯩꯈꯣꯏꯒꯤ ꯃꯄꯥꯡꯒꯜ ꯀꯜꯍꯟꯒꯅꯤ ꯍꯥꯏꯕꯒꯤ ꯑꯁꯥ ꯑꯩ ꯊꯝꯖꯔꯤ꯫ ꯃꯔꯝꯗꯤ ꯑꯩꯈꯣꯏꯒꯤ APMSA ꯍꯥꯏꯔꯒ ꯑꯩꯉꯣꯟꯗ ꯌꯥꯝꯅ ꯑꯩ ꯏꯃꯣꯁꯅꯦꯜ ꯑꯣꯏꯖꯩ꯫ ꯃꯔꯝꯗꯤ ꯑꯩꯈꯣꯏꯅ ꯑꯍꯥꯟꯕ ꯂꯥꯏꯔꯤꯛ ꯂꯥꯏꯁꯨ ꯇꯝꯕ ꯂꯣꯏꯔꯒ ꯑꯩꯈꯣꯏ ꯇꯣꯉꯥꯟ ꯇꯣꯉꯥꯟꯕ ꯑꯣꯔꯒꯅꯥꯏꯖꯦꯁꯟ ꯃꯌꯥꯝ ꯂꯩ, ꯁꯥꯇ꯭ꯔꯒꯤ ꯂꯩꯔꯤꯁꯤꯡꯁꯦ ꯑꯩꯈꯣꯏꯒꯤ ꯔꯥꯖꯅꯤꯇꯤꯒ ꯃꯔꯤ ꯂꯩꯅꯕ ꯑꯃꯠꯇ, CPM, Congress, BJPꯁꯨ ꯍꯥꯏꯗꯤ ꯇꯣꯉꯥꯟ ꯇꯣꯉꯥꯟꯕ ꯃꯥꯒꯤ ꯁꯥꯇ꯭ꯔ ꯒ꯭ꯔꯨꯞ ꯂꯩ, ABVP ꯂꯩ, ꯋꯥꯔꯤ ꯋꯥꯔꯤ, SFI ꯂꯩ, NSUI ꯂꯩ꯫ ꯃꯣꯏꯅ ꯇꯧꯔꯛꯄ ꯊꯕꯛꯁꯦ ꯀꯔꯤꯅꯣ ꯍꯥꯏꯕꯗ ꯃꯥꯏ ꯔꯥꯖꯅꯤꯇꯤ ꯗꯣꯜꯁꯤꯡꯒꯤ ꯁꯦꯕꯥ ꯇꯧꯕ ꯉꯥꯛꯇꯅꯤ꯫ ꯂꯩꯕꯥꯛꯀꯤ, ꯑꯩꯈꯣꯏ ꯁꯃꯥꯖꯀꯤ ꯃꯔꯝꯗ ꯃꯣꯏ ꯍꯥꯏꯗꯦ꯫ ꯉꯁꯤ ꯑꯩꯈꯣꯏꯅ ꯃꯅꯤꯄꯨꯔꯤꯅ ꯑꯋꯥꯕꯁꯦ, ꯃꯅꯤꯄꯨꯔꯤꯁꯤꯡꯁꯦ ꯑꯩꯈꯣꯏ ꯉꯁꯤ ꯋꯥꯔꯤꯁꯦ, ꯃꯁꯤꯒꯤ ꯃꯇꯥꯡꯗ ꯑꯩ SFIꯒꯤ ꯑꯣꯏꯅ ꯍꯥꯏꯕ ꯉꯝꯃꯣꯏ, NSUIꯒꯤ ꯑꯣꯏꯅ ꯍꯥꯏꯕ ꯉꯝꯃꯣꯏ, ABVPꯗ ꯍꯥꯏꯕ ꯉꯝꯃꯣꯏ꯫ ꯃꯣꯏꯅ ꯍꯥꯏꯔꯒ ꯑꯩꯈꯣꯏ ꯀꯝꯃ꯭ꯌꯨꯅꯦꯜꯒꯤꯔ ꯑꯩꯈꯣꯏ ꯃꯌꯥꯝꯒꯤ ꯍꯥꯏꯔꯛꯀꯅꯤ꯫ ꯄꯨꯝꯅꯃꯛꯁꯨ ꯌꯦꯡꯂꯒ ꯑꯩꯈꯣꯏꯁꯨ ꯁꯥꯇ꯭ꯔ ꯑꯣꯏꯔꯤꯉꯩ ꯑꯩꯈꯣꯏꯁꯨ ꯑꯗꯨꯒꯨꯝꯕ ꯔꯥꯖꯅꯤꯇꯤꯒꯤ ꯂꯩꯔꯤꯕ ꯁꯥꯇ꯭ꯔ ꯒ꯭ꯔꯨꯞꯁꯤꯡꯗ ꯑꯩꯈꯣꯏ ꯇꯧꯔꯝꯃꯤ꯫ ꯇꯧꯔꯒ ꯈꯪꯉꯛꯑꯦ, ꯃꯁꯤ ꯀꯔꯤꯝ ꯀꯥꯟꯅꯔꯝꯗ꯭ꯔꯦ꯫ ꯃꯁꯤꯗꯤ ꯃꯣꯏꯒꯤ ꯔꯥꯖꯅꯤꯇꯤ ꯗꯣꯜꯒꯤ ꯁꯦꯕꯥ ꯇꯧꯕꯩꯗ ꯇꯧꯔꯝꯃꯦ꯫ ꯑꯗꯨꯗꯤ ꯑꯩꯈꯣꯏ ꯃꯅꯤꯄꯨꯔꯤꯅ ꯑꯩꯈꯣꯏ ꯋꯥꯔꯛꯏꯁꯦ ꯑꯩꯈꯣꯏꯅ ꯁꯨꯝ ꯑꯩꯈꯣꯏꯁꯨ ꯈꯪꯉꯝꯄꯣꯟꯇꯦ꯫ ꯃꯤꯇꯩꯂꯣꯟ ꯐꯥꯎ ꯐꯖꯅ ꯑꯩꯈꯣꯏꯅ ꯉꯥꯡꯕ ꯉꯝꯄꯣꯟꯇꯦ꯫ ꯉꯁꯤ ꯃꯌꯥꯝ ꯂꯩꯔꯦ, ꯑꯩꯈꯣꯏ ꯉꯁꯤ ꯁꯥꯇ꯭ꯔ ꯏꯆꯤꯜ ꯏꯅꯥꯎꯁꯤꯡ ꯃꯤꯇꯩꯂꯣꯟ ꯐꯖꯅ ꯄꯥꯕ ꯉꯝꯗꯦ꯫ ꯃꯔꯝ ꯀꯔꯤꯒꯤꯅꯣ? ꯃꯗꯨ ꯃꯔꯝ ꯊꯤꯒꯠꯄ ꯇꯥꯏ꯫ ꯃꯔꯝꯗꯤ ꯑꯩꯈꯣꯏ ꯃꯤꯇꯩꯂꯣꯟꯗ ꯂꯥꯏꯔꯤꯛ ꯇꯝꯕꯒꯤ, ꯏꯃꯥꯂꯣꯟꯗ ꯂꯥꯏꯔꯤꯛ ꯇꯝꯕꯒꯤ ꯑꯣꯙꯤꯀꯥꯔ ꯇ꯭ꯔꯤꯄꯨꯔꯥꯗ ꯂꯩꯇꯦ, ꯍꯧꯖꯤꯛꯐꯥꯎ ꯐꯪꯗ꯭ꯔꯤ꯫ ꯏꯃꯥꯂꯣꯟꯗ ꯂꯥꯏꯔꯤꯛ ꯇꯝꯕ ꯉꯝꯗ꯭ꯔꯕꯅꯤꯅ ꯑꯩꯈꯣꯏ ꯀꯃꯥꯏꯅ ꯃꯤꯇꯩꯂꯣꯟ ꯉꯥꯡꯗꯣꯏꯅꯣ? ꯆꯨꯝꯅ ꯉꯥꯡꯕ ꯃꯤꯇꯩꯂꯣꯟꯒ ꯁꯥꯍꯤꯇ꯭ꯌꯗ ꯏꯔꯤꯕ ꯑꯗꯨꯒ ꯃꯤꯇꯩꯂꯣꯟꯒꯗꯤ ꯃꯥꯟꯅꯔꯣꯏ꯫ ꯑꯗꯨꯅ ꯑꯩꯈꯣꯏꯒꯤ ꯏꯃꯥꯂꯣꯟꯗ ꯃꯍꯩ ꯇꯝꯕꯒꯤ ꯑꯣꯙꯤꯀꯥꯔꯁꯦ ꯑꯩꯈꯣꯏ ꯂꯩꯔꯒꯗꯤ ꯉꯁꯤ ꯑꯩꯈꯣꯏ ꯏꯃꯥꯂꯣꯟꯗ ꯃꯍꯩ ꯇꯝ ꯇꯝꯅ ꯉꯁꯤ ꯑꯩꯈꯣꯏ ꯑꯇꯣꯞ ꯑꯇꯣꯞꯄ ꯑꯆꯧꯕ ꯀꯣꯂꯦꯖꯀꯤ ꯄ꯭ꯔꯣꯐꯦꯁꯥꯔ ꯈꯪꯗꯦ, ꯌꯨꯅꯤꯚꯔꯁꯤꯇꯤ ꯈꯪꯗꯦ, ꯑꯁꯥꯝꯗ ꯈꯪꯗꯦ, ꯃꯅꯤꯄꯨꯔꯗ ꯈꯪꯗꯦ, ꯑꯣꯏꯕ ꯌꯥꯎꯔꯤ꯫ ꯇ꯭ꯔꯤꯄꯨꯔꯥꯗ ꯑꯩꯈꯣꯏ ꯑꯣꯏꯕ ꯉꯝꯗꯦ꯫ ꯃꯤꯒꯤ ꯂꯣꯟꯗꯨꯅ ꯑꯩꯈꯣꯏ ꯂꯥꯏꯔꯤꯛ ꯇꯧꯅ ꯍꯧꯒꯠꯂꯕꯅꯤꯅ, ꯀꯩꯅꯣꯁꯤ ꯏꯃꯥꯂꯣꯟ ꯅꯠꯇꯕꯅꯤꯅ, ꯑꯗꯨ ꯐꯥꯎꯕꯗ ꯃꯌꯥꯡ ꯃꯆꯥꯁꯤꯡꯒ ꯀꯝꯄꯤꯠ ꯇꯧꯅ ꯑꯩꯈꯣꯏ ꯄꯥꯁ ꯇꯧ ꯂꯥꯛꯏꯁꯤꯅꯤ꯫ ꯃꯁꯤ ꯑꯩꯈꯣꯏꯒꯤ ꯑꯆꯧꯕ ꯀ꯭ꯔꯦꯗꯤꯠꯅꯤ꯫ ꯑꯗꯨꯅ ꯑꯩꯈꯣꯏꯒꯤ ꯃꯅꯤꯄꯨꯔꯤꯒꯤꯁꯤꯡꯒꯤ ꯇꯣꯉꯥꯟꯕ ꯁꯥꯇ꯭ꯔ ꯂꯨꯞ ꯁꯦꯝꯗꯕ ꯌꯥꯗꯦ ꯍꯥꯏꯕꯒꯤ ꯏꯊꯧꯁꯤ ꯑꯩꯈꯣꯏ ꯏꯌꯥꯝꯕꯁꯤꯡꯅ 1994ꯗ ꯙꯔꯃꯅꯒꯔꯗ ꯃꯁꯤꯁꯤ ꯑꯩꯈꯣꯏ ꯂꯤꯡꯈꯠꯈꯤꯕꯅꯤ, ATMSA ꯍꯥꯏꯅ꯫ ATMSAꯁꯤꯒꯤ ꯃꯥꯒꯤ ꯇꯣꯉꯥꯟꯕ ꯃꯥꯒꯤ ꯂꯣꯒꯣ ꯂꯩꯖꯩ, ꯃꯥꯒꯤ ꯐ꯭ꯂꯦꯒ ꯂꯩꯖꯩ, ꯃꯥꯒꯤ ꯀꯣꯟꯁꯇꯤꯇ꯭ꯌꯨꯁꯟ ꯂꯣꯏꯅ ꯂꯩ꯫ ꯑꯩꯈꯣꯏ ꯃꯇꯝꯗꯨꯗ ꯀꯣꯂꯦꯖ ꯇꯝꯃꯤ꯫ ꯀꯣꯂꯦꯖ ꯇꯝꯕ ꯃꯇꯨꯡꯗ ꯑꯩꯈꯣꯏꯁꯨ ꯃꯄꯥꯟꯗ ꯀꯣꯂꯦꯖ ꯇꯝꯕꯗ ꯁꯤꯜꯆꯔꯗꯒꯤ ꯍꯜꯂꯛꯄ ꯀꯥꯟꯗ ꯌꯦꯡꯕꯗ ꯑꯩꯈꯣꯏ 1998ꯇ ꯑꯩ ꯐꯥꯔꯁ ATMSAꯒꯤ ꯃꯦꯝꯕꯔꯁꯤꯞ ꯂꯧꯏ꯫ ATMSAꯒꯤ ꯃꯦꯝꯕꯔꯁꯤꯞ ꯂꯧꯔꯀꯥꯟꯗ ꯑꯩꯈꯣꯏ ꯑꯆꯧꯕ ꯃꯇꯝꯗꯨꯗ ATMSAꯁꯦ ꯈꯥꯂꯤ ꯇ꯭ꯔꯤꯄꯨꯔꯥꯒꯤꯗ ꯁꯥꯇ꯭ꯔ ꯑꯦꯕꯝ ꯇ꯭ꯔꯤꯄꯨꯔꯥꯒꯤ ꯁꯃꯥꯖꯀꯤ ꯑꯥꯏꯗꯦꯟꯇꯤꯇꯤꯒꯤꯗꯃꯛꯇ ꯃꯨꯚꯃꯦꯟ ꯇꯧꯕꯇ ꯅꯠꯇꯅ, ꯏꯚꯦꯟꯒꯤ ꯃꯥꯂꯦꯝꯒꯤ ꯑꯣꯏꯕ ꯃꯅꯤꯄꯨꯔꯤꯁꯤꯡꯒꯤ ꯑꯣꯏꯕ ꯑꯄꯨꯟꯕ ꯂꯨꯞ ꯐꯥꯎ ꯑꯩꯈꯣꯏꯅ ꯁꯦꯝꯃꯝꯃꯤ꯫ ꯃꯇꯝꯗꯨꯗ ꯑꯩꯈꯣꯏꯒꯤ ꯅꯦꯁꯀꯣꯃꯤ ꯍꯥꯏꯅ, North East Manipuri Coordination Committee on Manipuri Identity, ꯅꯦꯁꯀꯣꯃꯤ ꯍꯥꯏꯅ ꯁꯦꯝꯃꯝꯕꯗꯨꯗ ꯑꯁꯥꯝꯒꯤ ꯑꯥꯝꯁꯨ ꯌꯥꯎꯏ, ꯃꯅꯤꯄꯨꯔꯒꯤ ꯑꯦꯝꯁꯨ ꯌꯥꯎꯏ, ꯁꯤꯂꯣꯡꯒꯤ ꯁꯥꯇ꯭ꯔ ꯌꯥꯎꯏ, ꯃꯌꯥꯝꯗꯨ ꯄꯨꯜꯂꯒ ꯑꯩꯈꯣꯏ ꯅꯣꯔꯠ ꯏꯁꯀꯤ ꯑꯣꯏꯕ ꯑꯆꯧꯕ ꯂꯨꯞ ꯁꯦꯝꯃꯝꯃꯤ꯫ ꯑꯗꯨꯅ ꯃꯇꯝꯗꯨꯒꯅ ꯑꯩꯈꯣꯏ ꯏꯆꯝ ꯆꯝ ꯂꯥꯎꯕ ꯏꯁꯨꯁꯦ ꯃꯌꯥꯝ ꯈꯪꯕꯤꯔꯤꯁꯤꯅꯤ, ꯕꯤꯁꯅꯨꯄ꯭ꯔꯤꯌꯥ ꯏꯁꯨ ꯑꯣꯏꯔꯝꯃꯤ꯫ ꯉꯁꯤꯒꯤ TMSAꯒꯤ ꯄꯣꯖꯤꯁꯟ ꯄꯦꯄꯔ, ꯆꯍꯤ 8 ꯁꯨꯕ ꯄꯣꯖꯤꯁꯟ ꯄꯦꯄꯔꯕꯨ ꯏꯁꯥꯃꯛꯅ ꯊꯥꯒꯠꯆꯩ꯫ ꯑꯗꯨꯒ ꯊꯝꯂꯤꯕ ꯗꯥꯕꯤꯁꯤꯡꯁꯨ ꯑꯩꯈꯣꯏ ꯃꯌꯥꯝ ꯆꯪꯗꯨꯅ ꯑꯁꯤ ꯃꯄꯨꯡ ꯐꯥꯅꯕ ꯇꯧꯁꯦꯅ ꯍꯥꯏꯖꯔꯤ꯫ ꯑꯗꯨꯒ ꯏꯅꯥꯎ ꯕꯤꯔꯦꯟ, ꯏꯆꯟ ꯕꯦꯁꯣꯔ ꯀꯃꯂꯥ ꯗꯦꯕꯤ ꯑꯃꯗꯤ ꯃꯤꯇꯩ ꯃꯅꯤꯄꯨꯔꯤ ꯀꯨꯀꯤꯒꯤ ꯁꯦꯀ꯭ꯔꯦꯇꯔꯤ, ꯑꯗꯨꯒ ꯃꯥꯡꯗ ꯂꯦꯡꯕꯤꯔꯤꯕ ꯃꯌꯥꯝ, ꯑꯩꯒꯤ ꯏꯅꯥꯎꯅꯨꯄꯥ ꯏꯁꯇꯨꯗꯦꯟꯠ ꯃꯌꯥꯝ, ꯁꯨꯃꯥꯏꯅ ꯉꯁꯤꯒꯤ ꯁꯥꯇ꯭ꯔꯒꯤ ꯑꯣꯏꯕ, ꯆꯍꯤ ꯀꯌꯥꯔꯣꯝꯒꯤ ꯃꯇꯨꯡꯗ ꯁꯥꯇ꯭ꯔꯒꯤ ꯑꯣꯏꯕ ꯁꯟꯃꯤꯂꯣꯟꯁꯤꯗ ꯑꯩꯅ ꯁꯔꯨꯛ ꯌꯥꯕꯁꯤꯁꯨ ꯃꯁꯤꯅ ꯑꯅꯤꯁꯨꯕꯅꯤ꯫ 2008ꯇ ꯙꯔꯃꯅꯒꯔꯗ ꯑꯃ ꯐꯝꯈꯤ, ꯑꯗꯨꯒ ꯍꯟꯗꯛꯀꯤꯁꯤꯅ ꯑꯅꯤꯁꯨꯕ ꯍꯥꯏꯇꯥꯔꯦ꯫ ꯑꯩꯈꯣꯏꯒꯤ ꯇ꯭ꯔꯤꯄꯨꯔꯥꯗ ꯁ꯭ꯇꯨꯗꯦꯟꯠꯁꯦ ꯈꯔ ꯁꯣꯜꯂꯤ, ꯑꯗꯨꯕꯨ ꯁꯣꯟꯕꯗꯨꯅꯕꯨ ꯁ꯭ꯇꯨꯗꯦꯟꯠ ꯌꯨꯠ ꯍꯥꯏꯅ ꯑꯃ ꯀꯣꯑꯣꯔꯗꯤꯅꯦꯁꯟ ꯀꯃꯤꯇꯤ ꯁꯦꯝꯃꯤ꯫ ꯍꯧꯖꯤꯛꯇꯤ ꯍꯥꯟꯅꯒꯨꯝꯅ ꯐꯤꯕꯝꯗꯨ ꯂꯩꯇ꯭ꯔꯕꯅꯤꯅ ꯁ꯭ꯇꯨꯗꯦꯟꯠ ꯀꯥꯡꯕꯨꯁꯤꯡꯒꯤ ꯃꯥꯒꯤ ꯊꯧꯅꯥ ꯃꯈꯣꯏꯕꯨ ꯏꯟꯈꯠꯄ ꯄꯤꯔꯒꯗꯤ ꯃꯈꯣꯏꯁꯨ ꯇꯧꯕ ꯉꯝꯃꯤꯀꯣ ꯍꯥꯏꯕ ꯑꯃ ꯃꯈꯣꯏꯗ ꯑꯦꯟꯀꯔꯦꯖ ꯑꯃ ꯄꯤꯐꯝ ꯊꯣꯛꯏ꯫ ꯑꯗꯨꯅ ꯉꯁꯤꯗꯤ ꯄꯤꯛꯄ ꯆꯥꯎꯕꯒꯤ ꯋꯥꯐꯝ ꯅꯠꯇꯦ, ꯋꯥꯈꯜꯂꯣꯟꯗꯨ ꯀꯔꯤꯅꯣ? ꯁ꯭ꯇꯨꯗꯦꯟꯠ ꯍꯥꯏꯕꯁꯤꯅ ꯃꯥꯒꯤ ꯃꯊꯧ ꯇꯥ, ꯃꯥꯒꯤ ꯀꯟꯇ꯭ꯔꯤꯕ꯭ꯌꯨꯁꯟ, ꯃꯥꯒꯤ ꯚꯨꯃꯤꯀꯥ ꯀꯔꯤ ꯑꯣꯏꯒꯅꯤ? ꯑꯗꯨꯒ ꯌꯨꯠ ꯀꯣꯑꯣꯔꯗꯤꯅꯦꯁꯟ, ꯌꯨꯠ ꯁ꯭ꯇꯨꯗꯦꯟꯠꯁ ꯀꯣꯑꯣꯔꯗꯤꯅꯦꯁꯟ, ꯃꯈꯣꯏꯒꯤ ꯄꯥꯟꯗꯝ, ꯁꯥꯏꯠꯇꯒꯤ ꯄꯥꯟꯗꯝ, ꯇꯣꯉꯥꯟ ꯇꯣꯉꯥꯟꯕ ꯄꯥꯟꯗꯝ꯫ ꯈ꯭ꯋꯥꯏꯗꯒꯤ ꯃꯄꯥꯡꯒꯜ ꯀꯟꯕ ꯄꯣꯠꯊꯣꯛꯄꯗꯨꯗꯤ ꯁ꯭ꯇꯨꯗꯦꯟꯠ ꯍꯥꯏꯕꯁꯤ ꯃꯈꯣꯏꯅ ꯖꯥꯇꯤꯒꯤ ꯌꯥꯡꯂꯦꯟ, ꯃꯈꯣꯏꯅ ꯃꯔꯨ ꯑꯣꯏ, ꯃꯈꯣꯏꯒꯤ ꯃꯊꯧꯗꯥꯡꯗꯒꯤ ꯂꯣꯏꯅ ꯁꯟꯗꯣꯔꯛꯀꯗꯧꯔꯤꯕꯅꯤ ꯃꯄꯥꯡꯒꯜꯒꯤ ꯇꯣꯉꯥꯟ ꯇꯣꯉꯥꯟꯕ ꯑꯩꯈꯣꯏꯒꯤ ꯖꯥꯇꯤꯒꯤ꯫ ꯑꯗꯨꯅ ꯁ꯭ꯇꯨꯗꯦꯟꯠꯁꯤꯕꯨ ꯍꯥꯟꯅ ꯑꯩꯈꯣꯏꯅ ꯑꯦꯟꯀꯔꯦꯖ ꯌꯥꯝꯅ ꯄꯤꯕ ꯉꯝꯃꯤ꯫ ꯑꯗꯨꯅ ꯉꯁꯤꯒꯤ ꯃꯇꯝꯁꯤꯗꯤ ꯑꯩꯅ ꯑꯁꯤꯒꯤ ꯄꯥꯎꯇꯥꯛꯁꯦ ꯈꯔ ꯄꯤꯕ ꯅꯠꯇꯅ ꯑꯩ ꯃꯐꯝ ꯑꯁꯤ ꯆꯠꯀꯗꯕ ꯂꯩ꯫ ꯄꯥꯎꯇꯥꯛꯁꯦ ꯄꯤꯕ ꯅꯠꯇꯅ ꯑꯇꯣꯞꯄ ꯂꯩꯇꯦ꯫ ꯅꯣꯡꯃ ꯑꯩꯈꯣꯏ ꯁ꯭ꯇꯨꯗꯦꯟꯠꯁꯦ ꯌꯥꯝ ꯇꯣꯏ ꯇꯣꯏꯅ ꯃꯤꯐꯝ ꯑꯃ ꯐꯝꯐꯝ ꯊꯣꯛꯄ꯭ꯔꯥ, ꯑꯗꯨ ꯐꯥꯎꯗꯤ ꯑꯩ ꯃꯌꯥꯝꯗ ꯑꯩ ꯄꯥꯎꯇꯥꯛ ꯁꯤꯐꯥꯎ ꯄꯤꯖꯔꯒꯅꯤ꯫ ꯉꯁꯤꯒꯤ ꯑꯩꯒꯤ ꯙꯔꯅꯥ ꯃꯇꯝꯁꯤꯗꯤ ꯃꯇꯥꯡ ꯊꯝꯖꯔꯒꯦ꯫ ꯑꯩꯈꯣꯏ ꯑꯁꯤ ꯄꯨꯝꯅꯃꯛꯁꯦ ꯐꯪꯅꯅꯕ ꯍꯣꯠꯅꯅꯤ꯫ ꯑꯇꯩ ꯑꯩꯈꯣꯏ ꯌꯨꯅꯤꯇꯤꯗ ꯂꯩꯅ ꯐꯖꯅ ꯂꯩꯅꯁꯤ꯫ ꯄꯨꯝꯅꯃꯛ ꯖꯍꯥ ꯊꯕꯛ ꯇꯧꯕ ꯁ꯭ꯇꯨꯗꯦꯟꯠꯁ ꯀꯥꯡꯕꯨꯒꯤ ꯐꯖꯅ ꯄꯥꯡꯊꯣꯛꯃꯤꯟꯅꯁꯤ꯫ Thank you. ꯑꯩꯈꯣꯏꯒꯤꯗꯃꯛ ꯁ꯭ꯀꯨꯜꯗ ꯂꯦꯡꯁꯤꯟꯕꯤꯔꯤꯕ ꯑꯣꯖꯥ ꯔꯟꯖꯅꯤ ꯑꯃꯁꯨꯡ ꯊꯤꯟꯕꯤꯔꯤꯕ ꯏꯆꯤꯟ ꯏꯅꯥꯎ ꯏꯕꯨꯡ ꯏꯆꯦ ꯃꯌꯥꯝꯁꯨ ꯈꯨꯔꯨꯝꯖꯔꯤ꯫ ꯃꯃꯥꯡꯗ ꯊꯣꯏꯗꯣꯛ ꯍꯦꯟꯗꯣꯛꯅ ꯍꯥꯏꯅꯤꯡꯉꯥꯏ ꯀꯔꯤꯝ ꯂꯩꯇꯦ꯫ ꯑꯩꯈꯣꯏꯅ ꯍꯧꯖꯤꯛ ꯇꯧꯔꯤꯕ ꯗꯤꯃꯥꯟ ꯃꯔꯤ, ꯍꯥꯏꯕꯗꯤ ꯗꯤꯕꯂꯞꯃꯦꯟ ꯑꯗꯒꯤ ꯀꯥꯎꯟꯁꯤꯜ ꯁꯦꯝꯕ ꯑꯃꯁꯨꯡ ꯊꯕꯛ ꯏꯪꯈꯥꯡꯗ ꯈꯪꯗꯦ, ꯂꯥꯏꯔꯤꯛ ꯂꯥꯏꯁꯨ ꯇꯝꯕꯗ ꯈꯪꯗꯦ, ꯔꯤꯖꯔꯚꯦꯁꯟ ꯊꯝꯃꯤꯕ, ꯑꯗꯨꯒ ꯃꯅꯤꯄꯨꯔꯤ ꯂꯣꯟꯒꯤ ꯑꯣꯖꯥ ꯍꯥꯞꯄ, ꯑꯗꯨꯒ ꯃꯅꯤꯄꯨꯔꯤ ꯂꯣꯟꯒꯤ ꯁ꯭ꯀꯨꯜ ꯀꯩꯅꯣ ꯇꯧꯕꯒꯤ, ꯁ꯭ꯀꯨꯜꯁꯦ ꯃꯇꯤꯛ ꯆꯥꯅ ꯂꯤꯡꯈꯠꯄꯒꯤ ꯃꯇꯥꯡꯗ ꯑꯩꯈꯣꯏꯅ ꯗꯤꯃꯥꯟ ꯊꯝꯂꯤꯕ ꯗꯤꯃꯥꯟ ꯃꯔꯤꯁꯦ ꯃꯇꯤꯛ ꯆꯥꯏ꯫ ꯑꯗꯨꯕꯨ ꯑꯁꯤꯗ ꯑꯩꯈꯣꯏꯅ ꯁꯨꯝ ꯀꯩꯅꯣ ꯇꯧꯔꯒ, ꯑꯩꯈꯣꯏꯒꯤ ꯆꯪꯖꯔꯤꯕ ꯈꯣꯡꯖꯪꯁꯤ ꯌꯥꯝꯅ ꯀꯟꯅ ꯀꯩꯅꯣ ꯇꯧꯒꯦ ꯍꯥꯏꯅ ꯈꯜꯂꯒꯗꯤ, ꯑꯩꯈꯣꯏꯅ ꯈꯣꯡꯖꯪꯁꯤ ꯌꯥꯝꯅ ꯑꯆꯦꯠꯄ ꯀꯩꯅꯣ ꯈꯣꯡꯖꯪ ꯑꯃ ꯑꯣꯏꯍꯟꯕ ꯇꯥꯔꯒꯗꯤ, ꯑꯩꯈꯣꯏꯁꯨ ꯄꯨꯟꯁꯤꯟꯕ ꯑꯃꯁꯨ ꯃꯊꯧ ꯇꯥꯔꯦ꯫ ꯄꯨꯟꯁꯤꯟꯕꯁꯦ ꯀꯃꯥꯏꯅ ꯇꯧꯅꯤ ꯍꯥꯏꯕꯗ, ꯑꯩꯒꯤ ꯁꯖꯦꯁꯟꯀꯣ, ꯑꯩꯒꯤ ꯑꯣꯄꯤꯅꯤꯌꯟ, ꯄꯨꯟꯁꯤꯟꯕꯁꯦ ꯀꯃꯥꯏꯅ ꯇꯧꯅꯤ ꯍꯥꯏꯕꯗ, ꯑꯩꯈꯣꯏ ꯃꯌꯥꯡꯅ, ꯃꯌꯥꯡꯂꯣꯝꯒꯤ ꯀꯩꯅꯣꯗ, ꯇꯁꯦꯡꯅ ꯍꯥꯏꯔꯒ, ꯑꯗ꯭ꯗꯥ ꯖꯃꯥꯏꯕ ꯍꯥꯏꯁꯦ, ꯑꯗ꯭ꯗꯥ ꯖꯃꯥꯏꯕꯁꯨ ꯃꯊꯧ ꯇꯥꯏ꯫ ꯑꯗ꯭ꯗꯥ ꯍꯥꯏꯕꯁꯦ ꯃꯊꯧ ꯇꯥꯏ꯫ ꯑꯗꯣ ꯑꯗ꯭ꯗꯥꯁꯦ ꯀꯔꯝꯕ ꯃꯑꯣꯡꯒꯤ ꯑꯗ꯭ꯗꯥ? ꯑꯗꯨꯒ ꯑꯁꯤꯒ ꯑꯩꯈꯣꯏꯅ ꯀꯩꯅꯣ ꯇꯧꯅ ꯉꯥꯎꯁꯟꯅꯕꯒꯤ ꯑꯗ꯭ꯗꯥ ꯅꯠꯇꯕꯤꯗ, ꯑꯩꯈꯣꯏꯒꯤ ꯀꯟꯁꯇ꯭ꯔꯛꯇꯤꯚ ꯑꯣꯏꯕ, ꯄ꯭ꯔꯣꯗꯛꯇꯤꯚ ꯑꯣꯏꯕ ꯋꯥꯈꯜꯂꯣꯟꯗ ꯅꯩꯅꯕꯒꯤ ꯑꯣꯏꯕ ꯑꯗ꯭ꯗꯥ ꯑꯃ, ꯑꯗ꯭ꯗꯥ ꯊꯝꯕ ꯃꯊꯧ ꯇꯥꯏ꯫ ꯑꯩꯈꯣꯏ ꯏꯆꯤꯟ ꯏꯅꯥꯎ ꯃꯌꯥꯝ ꯐꯝꯕ, ꯑꯩꯈꯣꯏ ꯃꯔꯨꯞ ꯃꯄꯥꯡ ꯃꯌꯥꯝ ꯐꯝꯅ ꯋꯥꯔꯤ ꯁꯥꯟꯅꯕ ꯃꯇꯝꯁꯤꯗ ꯀꯟꯁꯇ꯭ꯔꯛꯇꯤꯚ ꯑꯣꯏꯕ ꯋꯥꯈꯜꯂꯣꯟꯗ ꯑꯗ꯭ꯗꯥ ꯀꯩꯅꯣ ꯋꯥꯔꯤ ꯁꯥꯟꯅꯕ꯫ ꯑꯁꯤꯅ ꯀꯩꯗꯧꯔꯛꯀꯅꯤ ꯍꯥꯏꯕꯗ, ꯑꯩꯈꯣꯏ ꯃꯁꯦꯟ ꯃꯅꯨꯡꯗ ꯑꯩꯈꯣꯏꯅ ꯍꯧꯖꯤꯛ ꯍꯥꯏꯔꯤꯕ ꯃꯩꯇꯩꯒꯤ ꯏꯁꯨ ꯃꯌꯥꯝ ꯑꯁꯤꯒꯤ ꯃꯇꯥꯡꯗ ꯋꯥꯔꯤ ꯁꯥꯟꯅꯕ ꯃꯇꯝꯁꯤꯗ, ꯑꯩꯈꯣꯏ ꯃꯅꯨꯡꯗ ꯏꯊꯤꯜ ꯑꯃ ꯄꯤꯔꯛꯄ ꯍꯥꯏꯇꯥꯔꯦ, ꯏꯊꯤꯜ ꯑꯃ ꯄꯤꯔꯛꯄ ꯑꯣꯏꯒꯅꯤ, ꯑꯗꯨꯒ ꯃꯩꯔꯤ ꯆꯨꯈꯠꯄ ꯑꯣꯏꯒꯅꯤ꯫ ꯑꯗꯨꯅ ꯀꯔꯤꯒꯨꯝꯕ ꯑꯩꯅ ꯑꯩꯒꯤ ꯃꯩꯇꯩꯗꯨꯒꯤ ꯃꯇꯥꯡꯗ, ꯃꯩꯇꯩꯗꯨꯒꯤ ꯃꯔꯝꯗ, ꯃꯩꯇꯩꯒꯤ ꯃꯔꯝꯗ ꯅꯨꯡꯁꯤꯕ ꯐꯥꯎꯗ꯭ꯔꯒꯗꯤ, ꯃꯩꯇꯩꯒꯤ ꯅꯥꯠꯇꯨꯕꯨ ꯅꯨꯡꯁꯤꯕ ꯐꯥꯎꯗ꯭ꯔꯒꯗꯤ, ꯁꯤꯒ ꯄ꯭ꯔꯣꯒ꯭ꯔꯥꯝꯁꯦ, ꯁꯤꯒꯨꯝꯕ ꯑꯩꯈꯣꯏꯒꯤ ꯗꯦꯕꯂꯞꯃꯦꯟ ꯀꯥꯎꯟꯁꯤꯜꯒꯤ ꯁꯤꯒꯨꯝꯕ ꯀꯩꯅꯣ ꯗꯤꯃꯥꯟ ꯃꯌꯥꯝꯁꯦ, ꯑꯩꯈꯣꯏ ꯗꯤꯃꯥꯟ ꯃꯌꯥꯝꯁꯤ ꯆꯪꯁꯤꯜꯂꯤꯕ ꯈꯣꯡꯖꯪꯁꯦ, ꯑꯁꯤꯒꯨꯝꯕ ꯃꯅꯤꯄꯨꯔꯤ ꯁꯣꯁꯥꯏꯇꯤꯒꯤ ꯆꯥꯎꯈꯠꯅꯕꯒꯤꯗꯃꯛꯇ ꯆꯪꯁꯤꯜꯂꯤꯕ ꯈꯣꯡꯖꯪꯁꯦ ꯑꯩꯈꯣꯏꯅ ꯆꯪꯁꯤꯟꯕꯗꯁꯨ ꯈꯔ ꯈꯧꯇꯛ ꯆꯥꯒꯅꯤ꯫ ꯑꯗꯨꯅ ꯀꯔꯤꯅꯣ ꯍꯥꯏꯕꯗ, ꯑꯩꯈꯣꯏꯒꯤ ꯃꯅꯨꯡꯗ, ꯑꯩꯈꯣꯏ ꯊꯃꯣꯏꯁꯤꯗ, ꯏꯖꯥꯇꯤꯒꯤ ꯑꯣꯏꯕ ꯑꯩꯈꯣꯏ ꯊꯃꯣꯏꯁꯤꯗ ꯅꯥꯠꯀꯤ ꯑꯣꯏꯕ ꯏꯊꯤꯜ ꯑꯃꯁꯨ ꯐꯥꯎꯕ ꯃꯇꯝꯗ, ꯑꯁꯤ ꯏꯊꯤꯜꯁꯦ ꯀꯃꯥꯏꯅ ꯐꯥꯎꯒꯦ ꯍꯥꯏꯕꯗ, ꯉꯁꯥꯏꯒꯤ ꯑꯩꯈꯣꯏꯅ ꯋꯥꯔꯤ ꯁꯥꯟꯅꯕ꯫ ꯉꯁꯤ ꯑꯩꯈꯣꯏꯅ ꯀꯩꯅꯣꯒꯤ, ꯀꯔꯤ ꯍꯥꯏꯅꯤ, ꯆꯪꯉꯤꯕ ꯈꯣꯡꯖꯪꯁꯦ, ꯆꯪꯉꯤꯕ ꯑꯩꯈꯣꯏꯒꯤ ꯁꯣꯛꯅꯔꯤꯕ ꯂꯥꯟꯁꯦ, ꯀꯔꯤ ꯍꯥꯏꯅꯤ, ꯒꯣꯔꯃꯦꯟ ꯈꯛꯇꯗ ꯅꯠꯇꯦ, ꯂꯩꯉꯥꯛ ꯈꯛꯇꯗ ꯅꯠꯇꯦ ꯑꯩꯈꯣꯏꯅ ꯇꯧꯔꯤꯁꯦ꯫ ꯑꯩꯈꯣꯏꯅ ꯉꯁꯤ ꯁꯣꯛꯅꯔꯤꯕ, ꯆꯪꯉꯤꯕ ꯈꯣꯡꯖꯪꯁꯦ, ꯁꯣꯛꯅꯔꯤꯕ, ꯁꯣꯛꯅꯗꯧꯔꯤꯕ ꯂꯥꯟꯁꯦ ꯑꯩꯈꯣꯏ ꯏꯁꯥꯒꯤ ꯐꯦꯃꯤꯂꯤꯁꯤꯡꯗꯁꯨ ꯍꯥꯏꯗꯅ, ꯀꯩꯒꯤꯅꯣ ꯍꯥꯏꯕꯗ ꯉꯁꯤ ꯀꯟꯁꯇꯤꯇ꯭ꯌꯨꯁꯟ ꯄꯦꯄꯔꯁꯦ ꯑꯣꯜ ꯇ꯭ꯔꯤꯄꯨꯔꯥ ꯃꯅꯤꯄꯨꯔꯤ ꯑꯦꯁꯣꯁꯤꯌꯦꯁꯟ 8ꯁꯨꯕ ꯖꯦꯅꯔꯦꯜ ꯀꯣꯟꯐꯔꯦꯟꯁꯇ ꯏꯕ ꯗꯥꯕꯤꯁꯤꯡꯁꯦ ꯑꯩ ꯌꯥꯝꯅ ꯊꯥꯒꯠꯆꯔꯤ꯫ ꯑꯩ ꯌꯨꯅꯤꯠ ꯄꯨꯝꯅꯃꯛꯇ ꯑꯥꯁꯥ ꯇꯧꯔꯤꯁꯦ ꯁꯤ ꯕꯦꯡꯒꯣꯏ ꯃꯃꯥꯡ ꯑꯀꯥꯏꯕ꯫ ꯑꯗꯨꯅ ꯃꯤꯌꯥꯝ ꯄꯨꯝꯅꯃꯛ ꯂꯥꯛꯄꯤꯕꯁꯤ ꯅꯨꯡꯉꯥꯏ꯫ ꯑꯩ ꯆꯍꯤꯁꯦ ꯑꯩꯈꯣꯏꯒꯤ ꯒ꯭ꯔꯨꯞꯁꯦ ꯑꯗꯨꯝ ꯆꯥꯎꯕ꯫ ꯁꯤ ꯍꯥꯏꯔꯒ ꯑꯩꯒꯤ ꯉꯁꯤ ꯋꯥꯔꯤ ꯂꯣꯏꯔꯦ꯫ ꯀꯟꯐꯔꯦꯟꯁꯀꯤ ꯄ꯭ꯔꯁꯤꯗꯦꯟꯠ ꯑꯦꯝ ꯈꯥꯏꯕꯨꯡ, ꯑꯦꯛꯁ ꯄ꯭ꯔꯁꯤꯗꯦꯟꯠ ꯑꯣꯏꯕꯤꯕ ꯃꯍꯥꯕꯁꯦꯟ, ꯇ꯭ꯔꯤꯄꯨꯔꯥ ꯃꯅꯤꯄꯨꯔꯤ ꯋꯨꯃꯦꯟ ꯀꯥꯎꯟꯁꯤꯜꯒꯤ ꯖꯦꯅꯔꯦꯜ ꯁꯦꯀ꯭ꯔꯦꯇꯔꯤ ꯑꯣꯏꯕꯤꯔꯤꯕ ꯃꯦꯗꯥꯝ ꯑꯃꯁꯨꯡ ꯏꯆꯤꯜ ꯏꯅꯥꯎ ꯉꯁꯤ ꯑꯣꯗꯤꯌꯦꯟꯁꯇ ꯂꯩꯔꯤꯕ ꯌꯨꯠ ꯀꯣꯟꯐꯔꯦꯟꯁꯀꯤ ꯑꯣꯏꯅ ꯂꯥꯛꯄꯤꯔꯤꯕ ꯃꯌꯥꯝ ꯑꯁꯤꯗ ꯑꯩ ꯌꯥꯝꯅ ꯐꯤꯔꯣꯜ ꯄꯤꯖꯔꯤ꯫ ꯑꯩ ꯏꯆꯤꯜ ꯏꯅꯥꯎꯁꯤꯡꯁꯤꯗ ꯌꯥꯝ ꯁꯝꯅ ꯋꯥꯐꯝ ꯄꯣꯏꯟ ꯑꯅꯤ ꯑꯍꯨꯝꯇꯪ ꯊꯝꯒꯦ꯫ ꯆꯥꯔꯇꯔ ꯗꯤꯃꯥꯟ ꯂꯩꯔꯤꯕ ꯃꯔꯤꯈꯛꯁꯤ ꯃꯁꯤꯗꯤ ꯌꯥꯝꯅ ꯐꯖꯔꯦ, ꯑꯩꯈꯣꯏꯒ ꯌꯥꯝꯅ ꯆꯥꯟꯅꯕ ꯑꯃꯁꯨꯡ ꯃꯇꯝꯒ ꯑꯣꯏꯕ ꯌꯥꯗꯕ, ꯍꯥꯏꯕꯗꯤ ꯃꯇꯝꯒ ꯌꯥꯝꯅ ꯅꯦꯁꯦꯁꯔꯤ ꯑꯣꯏꯔꯕ, ꯃꯁꯤ ꯅꯠꯇꯅ ꯃꯅꯤꯄꯨꯔ ꯑꯩꯈꯣꯏꯒꯤ ꯀꯝꯃ꯭ꯌꯨꯅꯤꯇꯤ ꯆꯦꯟꯖꯤꯡ ꯑꯣꯏꯗꯕ ꯗꯦꯃꯣꯀ꯭ꯔꯦꯁꯤꯒꯤ ꯃꯥꯏꯀꯩꯗꯒꯤ ꯐꯪꯕ ꯗꯥꯕꯤꯅꯤ꯫ ꯑꯗꯨꯅ ꯑꯩ ꯃꯁꯤ ꯗꯥꯕꯤꯁꯤꯡ ꯑꯁꯤ ꯄꯤꯔꯒ ꯄꯣꯏꯟ ꯑꯃꯗꯨꯇꯪ ꯃꯌꯥꯝꯒꯤ ꯃꯃꯥꯡꯗ ꯊꯝꯖꯒꯦ꯫ ꯃꯌꯥꯝ ꯄꯨꯝꯅꯃꯛ ꯀꯝꯃ꯭ꯌꯨꯅꯤꯇꯤ ꯃꯅꯤꯄꯨꯔꯤ ꯍꯥꯏꯕꯁꯤ ꯇ꯭ꯔꯤꯄꯨꯔꯥꯗꯒꯤ ꯍꯦꯛꯇ ꯃꯥꯔꯖꯤꯅꯦꯂꯥꯏꯖ ꯑꯣꯏꯕ, ꯌꯥꯝꯅ ꯁꯣꯟꯕ, ꯄꯣꯂꯤꯇꯤꯀꯦꯜ ꯁꯣꯁꯤꯌꯦꯜ ꯁ꯭ꯄꯦꯁ ꯂꯩꯇꯕ, ꯌꯥꯝꯅ ꯂꯥꯏꯔꯕ ꯃꯥꯏꯅꯣꯔꯤꯇꯤ ꯑꯣꯏꯔꯕ ꯑꯗꯨꯝꯕ ꯀꯝꯃ꯭ꯌꯨꯅꯤꯇꯤ꯫ ꯃꯌꯥꯝꯁꯦ ꯑꯃꯨꯛꯇꯪ ꯀꯩꯅꯣ ꯇꯧꯕꯤꯁꯤꯀꯣ꯫ ꯑꯩꯅ ꯍꯥꯏꯕꯁꯦ ꯅꯣꯏ ꯀꯩꯅꯣ ꯁꯨꯃꯥꯏꯅ ꯇꯧꯕꯅꯤꯅ ꯂꯣꯏꯅ ꯃꯣꯕꯥꯏꯜ ꯄꯥꯏꯅꯕꯗ ꯀꯅꯥꯅ ꯀꯅꯥ ꯍꯥꯏꯕꯤꯒꯦ? ꯃꯌꯥꯝ ꯂꯣꯏꯅ ꯃꯣꯕꯥꯏꯜ ꯑꯃ ꯀꯩꯅꯣ ꯄꯥꯏꯅꯕꯗ ꯑꯩꯅ ꯍꯥꯏꯕꯁꯤ ꯉꯁꯤ ꯇ꯭ꯔꯤꯄꯨꯔꯥꯗ ꯈꯪꯗꯦ, ꯅꯣꯔꯠ ꯏꯁꯇ ꯈꯪꯗꯦ, ꯗꯦꯜꯂꯤ ꯃꯦꯇ꯭ꯔꯣꯗ ꯃꯩꯇꯩ ꯃꯆꯥ, ꯃꯩꯇꯩ ꯅꯤꯉꯣꯜ, ꯃꯩꯇꯩ ꯁ꯭ꯇꯨꯗꯦꯟ ꯂꯩꯔꯤꯕꯁꯤꯡꯁꯦ ꯃꯅꯤꯄꯨꯔꯤ ꯀꯝꯃ꯭ꯌꯨꯅꯤꯇꯤꯁꯤꯡꯁꯤ ꯄꯦꯟ ꯑꯃꯁꯨꯡ ꯃꯥꯏ ꯀꯝꯃ꯭ꯌꯨꯅꯤꯇꯤ ꯑꯁꯤ ꯌꯥꯝꯅ ꯅꯨꯡꯉꯥꯏꯇꯕ ꯁꯣꯛ ꯑꯣꯏꯕ, ꯍ꯭ꯌꯨꯃꯦꯅꯤꯇꯤꯕꯨ ꯁꯣꯛꯄ ꯑꯗꯨꯒꯨꯝꯕ ꯄꯣꯠ ꯑꯃꯅꯤ꯫ ꯑꯩꯅ ꯍꯥꯏꯅꯤꯡꯉꯤ ꯄꯣꯠꯁꯤ, ꯁꯨꯛ ꯌꯥꯝꯅ ꯑꯩꯈꯣꯏꯅ ꯗꯤꯄ꯭ꯔꯥꯏꯚ ꯑꯣꯏꯔꯕ, ꯑꯩꯈꯣꯏ ꯏꯟꯁꯜꯠ ꯑꯣꯏꯔꯕ, ꯑꯩꯈꯣꯏꯅ ꯐꯤꯜ ꯇꯧꯕ ꯉꯝꯃꯤ꯫ ꯑꯩꯈꯣꯏꯅ ꯇ꯭ꯔꯤꯄꯨꯔꯥꯗ ꯅꯣꯔꯠ ꯏꯁꯇ ꯍꯤꯡꯉꯤꯁꯦ, ꯏꯚꯦꯟ ꯏꯃꯤꯗꯤꯌꯦꯠ ꯑꯣꯏꯕ ꯃꯅꯤꯄꯨꯔꯗ ꯁꯦ ꯀꯝꯃ꯭ꯌꯨꯅꯦꯜ ꯔꯥꯏꯠ ꯇꯧꯕ ꯐꯤꯕꯝꯁꯦ, ꯁ꯭ꯇꯦꯠꯅ ꯇꯧꯔꯤꯕ, ꯔꯥꯖ꯭ꯌ ꯒꯣꯔꯃꯦꯟꯠꯅ ꯇꯧꯔꯤꯕ, ꯑꯄꯨꯟꯕ ꯏꯟꯗꯤꯌꯥꯟ ꯕ꯭ꯌꯨꯔꯣꯀ꯭ꯔꯦꯠꯅ ꯇꯧꯔꯤꯕ ꯄꯣꯠꯁꯤꯡꯁꯦ ꯑꯩꯈꯣꯏꯗ ꯌꯥꯝꯅ ꯊꯧꯁꯥꯗꯕ, ꯑꯩꯈꯣꯏꯗ ꯌꯥꯝꯅ ꯏꯟꯁꯜꯠ ꯑꯣꯏꯕ ꯑꯗꯨꯝꯕ ꯄꯣꯠ, ꯑꯆꯧꯕ ꯄꯣꯠ ꯑꯃꯅꯤ꯫ ꯑꯗꯨꯅ ꯃꯁꯤꯒꯤ ꯐꯤꯕꯝꯁꯤꯒꯅꯦ ꯑꯩꯈꯣꯏꯅ ꯔꯤꯌꯦꯛ ꯇꯧꯕ ꯉꯝꯗ꯭ꯔꯗꯤ, ꯃꯤꯅ ꯑꯩꯈꯣꯏꯗ ꯅꯦꯠꯈꯥꯏꯔꯦ, ꯃꯤꯅ ꯑꯩꯈꯣꯏꯗ ꯏꯟꯁꯜꯠ ꯇꯧꯔꯦ, ꯃꯤꯅ ꯑꯩꯈꯣꯏꯗ ꯑꯩꯈꯣꯏꯒꯤ ꯐꯪꯐꯝ ꯊꯣꯛꯄ ꯍꯛꯇꯥꯔ ꯄꯤꯔꯛꯇꯕꯒꯤ ꯃꯈꯥ ꯃꯩꯇꯩ ꯃꯆꯥꯅ ꯑꯩꯒꯤ ꯏꯆꯤꯟ ꯏꯅꯥꯎꯁꯤꯡꯁꯤꯅ ꯁꯨꯛ ꯐꯖꯅ ꯄꯤꯁꯐꯨꯜꯂꯤ, ꯅꯨꯡꯉꯥꯏꯅ, ꯄꯤꯛꯅꯤꯛꯀꯤ ꯃꯨꯠꯇ ꯅꯠꯇ꯭ꯔꯒ ꯀꯔꯤꯃ ꯐꯤꯜ ꯇꯧꯗꯅ ꯌꯥꯝꯅ ꯎꯗꯥꯁꯤꯟ ꯑꯣꯏꯅ ꯁꯨꯃꯥꯏꯅ ꯂꯥꯏꯐ ꯁ꯭ꯇꯥꯏꯜ ꯇꯧꯔꯤꯁꯦ꯫ ꯃꯁꯤ ꯐꯤꯕꯝꯁꯦ ꯑꯥꯐ꯭ꯔꯤꯀꯥꯗ ꯁ꯭ꯂꯦꯚ ꯃꯥꯒꯤ ꯐꯤꯕꯝ꯫ ꯃꯤꯒꯤ ꯍ꯭ꯌꯨꯃꯦꯅꯤꯇꯤꯁꯦꯀꯣ, ꯃꯥꯒꯤ ꯗꯤꯒꯅꯤꯇꯤꯁꯦ ꯑꯩꯈꯣꯏ ꯃꯇꯧ ꯑꯃꯗꯅꯦ, ꯃꯌꯥꯡꯅꯅꯦ, ꯑꯞꯅꯤꯒ ꯇꯨꯏꯒ ꯁꯣꯏꯅꯕꯗꯅꯦ, ꯃꯥꯅꯦ, ꯗꯪꯒꯥ ꯇꯧꯕ ꯉꯝꯃꯤ꯫ ꯁꯦ ꯑꯩꯉꯣꯟꯗ ꯍꯥꯞꯄꯤ ꯍꯥꯏꯗꯅ ꯇꯨꯏ ꯇꯨꯃꯤ ꯍꯥꯏꯕ꯫ ꯃꯩꯈꯨꯕꯝ ꯃꯦꯘꯥꯗꯠꯇ, ꯃꯩꯈꯨꯕꯝ ꯃꯦꯘꯥꯗꯠꯇꯕꯨꯁꯨ ꯑꯩꯈꯣꯏ ꯄꯦꯅꯦꯜꯗ ꯊꯝꯖꯔꯤ꯫ ꯑꯩꯈꯣꯏ ꯃꯩꯈꯨꯕꯝ ꯃꯦꯘꯥꯗꯠꯇ ꯂꯣꯏꯔꯒ ꯁꯤꯅꯥꯝ ꯑꯃꯟ ꯁꯤꯡꯍ, ꯁꯤꯅꯥꯝ ꯑꯃꯟ ꯁꯤꯡꯍ, ꯁꯤꯅꯥꯝ ꯑꯃꯟ, ꯄꯥꯉꯟꯕꯝ ꯑꯅꯨꯔꯥꯒ ꯀꯨꯃꯥꯔ ꯁꯤꯡꯍ, ꯄꯥꯉꯟꯕꯝ ꯑꯅꯨꯔꯥꯒ ꯀꯨꯃꯥꯔ ꯁꯤꯡꯍ ꯁ꯭ꯇꯦꯖꯇ ꯀꯥꯈꯠꯄꯤꯌꯨ꯫ ꯃꯁꯤꯒꯤ ꯑꯩꯈꯣꯏ ꯍꯥꯏꯕꯤꯕ ꯕꯤꯇꯤꯔꯥ ꯁꯤꯡꯍ, ꯑꯩꯈꯣꯏꯒꯤ ꯑꯅꯧꯕ ꯄ꯭ꯔꯁꯤꯗꯦꯟꯠꯅꯤ꯫ ꯑꯗꯨꯒ ꯚꯥꯏꯁ ꯄ꯭ꯔꯁꯤꯗꯦꯟꯠ ꯑꯣꯏꯅ ꯑꯩꯈꯣꯏ ꯑꯅꯤ ꯃꯃꯤꯡ ꯁꯤꯗ ꯑꯩꯈꯣꯏ ꯂꯩꯔꯦ꯫ ꯅꯨꯄꯤ ꯑꯃꯈꯛꯀꯤ ꯃꯤꯡ ꯑꯩꯈꯣꯏ ꯔꯤꯖꯥꯔꯚ ꯊꯝꯖꯔꯤ, ꯀꯣꯟꯅ ꯑꯩꯈꯣꯏ ꯚꯥꯏꯁ ꯄ꯭ꯔꯁꯤꯗꯦꯟꯠ ꯑꯃ ꯍꯥꯞꯀꯅꯤ꯫ ꯚꯥꯏꯁ ꯄ꯭ꯔꯁꯤꯗꯦꯟꯠ ꯑꯍꯥꯟꯕ ꯑꯣꯏꯅ ꯇꯈꯦꯜꯆꯝꯕꯝ ꯁꯣꯔꯕꯖꯤꯠ.ꯀꯣꯝ꯫ ꯑꯗꯨꯗꯒꯤꯗꯤ ꯚꯥꯏꯁ ꯄ꯭ꯔꯁꯤꯗꯦꯟꯠ ꯃꯤꯍꯤꯔ ꯁꯤꯡꯍ, ꯚꯥꯏꯁ ꯄ꯭ꯔꯁꯤꯗꯦꯟꯠ ꯃꯤꯍꯤꯔ ꯁꯤꯡꯍ, ꯚꯥꯏꯁ ꯄ꯭ꯔꯁꯤꯗꯦꯟꯠ ꯑꯃꯅꯤꯗ꯫ ꯑꯗꯨꯗꯒꯤ ꯖꯦꯅꯔꯦꯜ ꯁꯦꯀ꯭ꯔꯦꯇꯔꯤ ꯑꯣꯏꯅ ꯁꯒꯣꯜꯁꯦꯝ ꯑꯅꯤꯀꯦꯠ ꯁꯤꯡꯍ, ꯁꯒꯣꯜꯁꯦꯝ ꯁꯦꯀ꯭ꯔꯦꯇꯔꯤ ꯑꯣꯏꯅ ꯑꯩꯈꯣꯏꯒꯤ ꯋꯥꯡꯈꯦꯝ ꯁꯨꯗꯤꯞ ꯁꯤꯡꯍ, ꯋꯥꯡꯈꯦꯝ ꯁꯨꯗꯤꯞ ꯁꯤꯡꯍ ꯁꯦꯀ꯭ꯔꯦꯇꯔꯤ, ꯑꯗꯒꯤ ꯁꯤꯅꯥꯝ ꯑꯃꯟ ꯁꯤꯡꯍ, ꯁꯤꯅꯥꯝ ꯑꯃꯟ ꯁꯤꯡꯍ ꯁꯦꯀ꯭ꯔꯦꯇꯔꯤ, ꯁꯤꯅꯥꯝ ꯑꯃꯟ ꯁꯤꯡꯍ, ꯑꯗꯒꯤ ꯃꯩꯈꯨꯕꯝ ꯑꯔꯅꯕ ꯗꯠꯇ ꯁꯦꯀ꯭ꯔꯦꯇꯔꯤ꯫ ꯑꯍꯨꯝ, ꯁꯦꯀ꯭ꯔꯦꯇꯔꯤ꯫ ꯖꯦꯅꯔꯦꯜ ꯁꯦꯀ꯭ꯔꯦꯇꯔꯤ ꯑꯃ, ꯁꯦꯀ꯭ꯔꯦꯇꯔꯤ꯫ ꯑꯇꯩ ꯃꯦꯝꯕꯔꯁꯤꯡꯅ ꯑꯩꯈꯣꯏ ꯃꯩꯈꯨꯕꯝ ꯑꯥꯗꯔꯁ ꯗꯠꯇ ꯆꯧꯙꯨꯔꯤ, ꯃꯩꯈꯨꯕꯝ ꯑꯥꯗꯔꯁ ꯗꯠꯇ ꯆꯧꯙꯨꯔꯤ, ꯑꯦꯛꯖꯤꯀ꯭ꯌꯨꯇꯤꯚ ꯃꯦꯝꯕꯔꯅ ꯑꯅꯧꯕ ꯊꯣꯉꯥꯗꯕ ꯁ꯭ꯅꯦꯍꯥꯁꯤꯁ ꯁꯔꯃꯥ, ꯊꯣꯉꯥꯗꯕ ꯁ꯭ꯅꯦꯍꯥꯁꯤꯁ ꯁꯔꯃꯥ, ꯑꯦꯛꯖꯤꯀ꯭ꯌꯨꯇꯤꯚ ꯃꯦꯝꯕꯔ꯫ ꯄꯗꯃꯃꯌꯨꯝ ꯁꯨꯚꯝ ꯁꯔꯃꯥ, ꯄꯗꯃꯃꯌꯨꯝ ꯁꯨꯚꯝ ꯁꯔꯃꯥ, ꯑꯅꯧꯕ ꯑꯦꯛꯖꯤꯀ꯭ꯌꯨꯇꯤꯚ ꯃꯦꯝꯕꯔ꯫ ꯀꯅꯥꯅꯣ? ꯄꯗꯃꯃꯌꯨꯝ ꯁꯨꯚꯝ ꯁꯔꯃꯥ꯫ ꯅꯥꯎꯔꯦꯝ ꯔꯤꯁꯤꯀꯦꯁ ꯁꯤꯡꯍ, ꯅꯥꯎꯔꯦꯝ ꯔꯤꯁꯤꯀꯦꯁ ꯁꯤꯡꯍ, ꯅꯥꯎꯔꯦꯝ ꯔꯤꯁꯤꯀꯦꯁ ꯁꯤꯡꯍ꯫ ꯈꯦꯇ꯭ꯔꯤꯃꯌꯨꯝ ꯃꯣꯍꯤꯠ ꯁꯤꯡꯍ, ꯈꯦꯇ꯭ꯔꯤꯃꯌꯨꯝ ꯃꯣꯍꯤꯠ ꯁꯤꯡꯍ, ꯈꯦꯇ꯭ꯔꯤꯃꯌꯨꯝ ꯃꯣꯍꯤꯠ ꯁꯤꯡꯍ꯫ ꯄꯥꯉꯝꯕꯝ ꯑꯅꯨꯔꯥꯒ ꯀꯨꯃꯥꯔ ꯁꯤꯡ, ꯄꯥꯉꯝꯕꯝ ꯑꯅꯨꯔꯥꯒ ꯀꯨꯃꯥꯔ ꯁꯤꯡ꯫ ꯑꯗꯨꯗꯒꯤ ꯑꯩꯈꯣꯏ ꯙꯔꯃ ꯁꯤꯡꯍ, ꯀꯣꯏꯂꯥꯁꯣꯔꯗꯒꯤ ꯕ꯭ꯔꯍ꯭ꯃꯆꯥꯔꯤ ꯃꯌꯨꯝ ꯕꯦꯅꯥꯔꯖꯤ ꯂꯩꯔꯦ, ꯑꯗꯨꯗꯒꯤꯗꯤ ꯑꯩꯈꯣꯏꯒꯤ ꯃꯦꯘꯥ ꯗꯠꯇ, ꯃꯣꯏꯈꯨꯕꯝ ꯃꯦꯘꯥ, ꯁꯦꯟꯇ꯭ꯔꯦꯜ ꯀꯃꯤꯇꯤ ꯑꯃꯁꯨꯡ ꯃꯥꯒꯤ ꯑꯦꯛꯖꯤꯀ꯭ꯌꯨꯇꯤꯚ ꯃꯦꯝꯕꯔꯅꯤ꯫ ꯃꯁꯤꯅ ꯑꯩꯈꯣꯏꯒꯤ ꯍꯟꯗꯛꯀꯤ ꯑꯅꯧꯕ ꯕꯣꯗꯤ꯫